ꯑꯩꯈꯣꯏꯅ ꯉꯁꯤ ꯏꯟꯐꯣꯔꯁꯃꯦꯟ ꯗꯥꯏꯔꯦꯛꯇꯣꯔꯦꯠꯀꯤ ꯃꯃꯥꯡꯗ ꯄ꯭ꯔꯣꯇꯦꯁ ꯇꯧꯖꯔꯤꯕꯁꯤ ꯀꯪꯒ꯭ꯔꯦꯁ ꯄꯥꯔꯇꯤꯒꯤ ꯑꯩꯈꯣꯏꯒꯤ ꯂꯤꯗꯔ ꯃꯦꯗꯥꯝ ꯁꯣꯅꯤꯌꯥ ꯒꯥꯟꯙꯤꯒꯤ ꯑꯃꯁꯨꯡ ꯂꯤꯗꯔ ꯑꯣꯐ ꯑꯣꯄꯣꯖꯤꯁꯟ ꯔꯥꯍꯨꯜ ꯒꯥꯟꯙꯤꯖꯤꯒꯤ ꯃꯊꯛꯇ ꯏꯗꯤꯅ ꯆꯥꯔꯖ ꯁꯤꯠ ꯇꯧꯔꯛꯄ ꯑꯃꯁꯨꯡ ꯃꯁꯤ ꯅꯦꯁꯅꯦꯜ ꯍꯦꯔꯥꯜꯗꯒ ꯃꯔꯤ ꯂꯩꯅꯅ ꯆꯥꯔꯖ ꯁꯤꯠ ꯇꯧꯔꯛꯄꯁꯦ ꯀꯪꯒ꯭ꯔꯦꯁ ꯄꯥꯔꯇꯤꯅ ꯅꯦꯁꯟ ꯋꯥꯏꯗ ꯄ꯭ꯔꯣꯇꯦꯁ ꯇꯧꯕꯁꯤ, ꯃꯁꯤꯗꯁꯨ ꯃꯅꯤꯄꯨꯔꯒꯤ ꯑꯩꯈꯣꯏꯒꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯄ꯭ꯔꯣꯇꯦꯁ ꯇꯧꯕꯅꯤ꯫ ꯃꯁꯤꯒꯤ ꯍꯥꯏꯔꯤꯕꯁꯤ ꯏꯗꯤ ꯑꯁꯤ ꯕꯤꯖꯦꯄꯤꯒꯤ ꯈꯨꯠꯂꯥꯏ ꯑꯣꯏꯅ ꯁꯤꯖꯤꯟꯅꯕ ꯑꯩꯈꯣꯏꯅ ꯌꯥꯅꯤꯡꯗꯦ ꯑꯃꯁꯨꯡ ꯃꯔꯥꯜ ꯂꯩꯇꯕ ꯑꯩꯈꯣꯏꯒꯤ ꯂꯤꯗꯔ ꯑꯣꯐ ꯑꯣꯄꯣꯖꯤꯁꯟ ꯁ꯭ꯔꯤ ꯔꯥꯍꯨꯜ ꯒꯥꯟꯙꯤꯖꯤ, ꯃꯍꯥꯛꯀꯤ ꯃꯊꯛꯇ ꯏꯗꯤꯅ ꯆꯥꯔꯖ ꯁꯤꯠ ꯇꯧꯕ ꯌꯥꯅꯤꯡꯗꯦ꯫ ꯃꯦꯗꯥꯝ ꯁꯣꯅꯤꯌꯥ ꯒꯥꯟꯙꯤ, ꯃꯥꯒꯤ ꯃꯊꯛꯇꯁꯨ ꯏꯗꯤꯅ ꯆꯥꯔꯖ ꯁꯤꯠ ꯇꯧꯔꯛꯄꯁꯦ ꯌꯥꯅꯤꯡꯗꯦ ꯍꯥꯏꯕꯒꯤ ꯄ꯭ꯔꯣꯇꯦꯁꯇ ꯉꯁꯤ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯏꯗꯤꯒꯤ ꯑꯣꯐꯤꯁ ꯃꯃꯥꯡꯗ ꯄ꯭ꯔꯣꯇꯦꯁꯁꯤ ꯇꯧꯖꯕꯅꯤ꯫ ꯑꯣꯜ ꯏꯟꯗꯤꯌꯥꯒꯤ ꯑꯣꯏꯅ ꯇꯧꯕ꯭ꯔꯥ ꯉꯁꯤꯒꯤ ꯄ꯭ꯔꯣꯇꯦꯁ? ꯅꯦꯁꯟ ꯋꯥꯏꯗꯅꯤ, ꯁ꯭ꯇꯦꯠ ꯈꯨꯗꯤꯡꯃꯛ ꯑꯃꯁꯨꯡ ꯌꯨꯅꯤꯌꯟ ꯇꯦꯔꯤꯇꯣꯔꯤ ꯈꯨꯗꯤꯡꯃꯛꯇ ꯍꯥꯏꯔꯤꯕ ꯑꯁꯤꯒꯤ ꯄ꯭ꯔꯣꯇꯦꯁ ꯑꯁꯤ ꯆꯠꯊꯔꯤ꯫ ꯆꯥꯔꯖ ꯁꯤꯠꯇ ꯀꯔꯤ ꯀꯔꯤ ꯃꯔꯨꯑꯣꯏꯕꯁꯤꯡ ꯌꯥꯎꯋꯦ ꯑꯗꯨ ꯈꯔ? ꯆꯥꯔꯖ ꯁꯤꯠꯇ ꯅꯦꯁꯅꯦꯜ ꯍꯦꯔꯥꯜ ꯀꯦꯁꯁꯤꯗ, ꯃꯁꯤꯗ ꯑꯩꯈꯣꯏꯒꯤ ꯀꯪꯒ꯭ꯔꯦꯁ ꯄꯥꯔꯇꯤꯅ ꯏꯟꯚꯦꯁꯃꯦꯟ ꯇꯧꯏ ꯑꯃꯁꯨꯡ ꯇꯧꯗꯦ ꯍꯥꯏꯕꯗꯨꯅꯤ꯫ ꯕꯠ ꯑꯣꯜꯔꯦꯗꯤ ꯅꯦꯁꯅꯦꯜ ꯍꯦꯔꯥꯜ ꯁꯤꯒꯤ ꯃꯇꯥꯡꯗ ꯑꯩꯈꯣꯏ ꯀꯪꯒ꯭ꯔꯦꯁꯅ ꯃꯁꯤꯒꯤ ꯀ꯭ꯂꯦꯔꯤꯐꯤꯀꯦꯁꯟ ꯄꯤꯈ꯭ꯔꯦ ꯑꯃꯁꯨꯡ ꯃꯁꯤꯗ ꯄꯩꯁꯥ ꯏꯟꯚꯦꯁ ꯇꯧꯕꯒꯤ ꯏꯟꯚꯣꯜꯚꯃꯦꯟ ꯑꯃꯠꯇ ꯂꯩꯇꯦ꯫ ꯃꯗꯨ ꯑꯣꯏꯅ ꯍꯥꯏꯔꯤꯕ ꯑꯩꯈꯣꯏꯒꯤ ꯏꯗꯤꯅ ꯇꯧꯔꯤꯕꯁꯤ ꯃꯁꯤ ꯄꯣꯂꯤꯇꯤꯀꯦꯜ ꯚꯦꯟꯗꯦꯇꯥꯅꯤ ꯑꯃꯁꯨꯡ ꯃꯁꯤ ꯏꯟꯇꯤꯃꯤꯗꯦꯁꯟ ꯇꯧꯕ, ꯃꯁꯤ ꯀꯤꯍꯟꯕ, ꯄꯣꯂꯤꯇꯤꯀꯦꯜ ꯄꯥꯔꯇꯤꯒꯤ ꯂꯤꯗꯔꯁꯤꯡꯕꯨ ꯀꯤꯍꯜꯂꯒ ꯖꯦꯜꯗ ꯊꯝꯒꯅꯤ ꯍꯥꯏꯕꯒꯤ ꯇ꯭ꯔꯥꯏ ꯇꯧꯔꯛꯄꯁꯦ ꯃꯁꯤ ꯗꯦꯃꯣꯀ꯭ꯔꯦꯁꯤꯕꯨ ꯁꯤꯡꯅꯕꯅꯤ꯫ ꯃꯔꯝ ꯑꯗꯨꯅ ꯃꯁꯤꯒꯨꯝꯕ ꯚꯦꯟꯗꯦꯇꯥ ꯄꯣꯂꯤꯇꯤꯛꯁ ꯑꯃꯁꯨꯡ ꯏꯟꯇꯤꯃꯤꯗꯦꯁꯟ ꯇꯧꯕ, ꯃꯤꯕꯨ ꯀꯤꯍꯟꯕ, ꯔꯥꯖꯅꯤꯇꯤ ꯇꯧꯃꯤꯟꯅꯕ ꯃꯁꯦꯟꯗ ꯀꯤꯍꯟꯕꯁꯦ ꯃꯁꯤ ꯑꯩꯈꯣꯏꯅ ꯌꯥꯅꯤꯡꯗꯕꯒꯤ ꯉꯁꯤꯒꯤ ꯄ꯭ꯔꯣꯇꯦꯁ ꯑꯁꯤ ꯇꯧꯖꯕꯅꯤ꯫